ꯑꯝꯇ ꯌꯨ ꯊꯛꯀꯦ꯫ ꯑꯩ ꯉꯁꯤꯗꯒꯤ ꯑꯩ ꯆꯍꯤꯡ ꯆꯥꯕꯗꯨ ꯑꯣꯏꯔꯒꯦ꯫ ꯀꯗꯥꯏꯅꯣ? ꯌꯨꯗꯨ ꯄꯤꯌꯣ, ꯑꯩ ꯌꯨ ꯊꯛꯀꯦ꯫ ꯂꯥꯛꯏ, ꯂꯥꯛꯏ꯫ ꯑꯣꯔꯦ, ꯑꯣꯔꯦ꯫ ꯀꯣꯛꯂꯥꯎ꯫ ꯀꯩꯅꯣ ꯑꯗꯨ ꯀꯨꯏꯅ ꯆꯠꯂꯤꯗꯨꯕꯨ ꯅꯪꯅ? ꯌꯥꯔ ꯇꯧꯔꯤꯅꯤꯅꯦ, ꯌꯥꯔ ꯇꯧꯔꯤꯅꯤꯅꯦ꯫ ꯑꯗꯨꯏ ꯕꯣꯔꯥꯗꯣ ꯊꯥꯔ ꯐꯝꯃꯨ꯫ ꯍꯩꯖꯤꯜꯂꯣ, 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 ꯍꯩꯖꯤꯜꯂꯣ꯫ ꯍꯩꯖꯤꯜꯂꯣ꯫ ꯌꯨꯗꯣ ꯍꯩꯖꯤꯜꯂꯣ꯫ ꯍꯩꯒꯤꯁꯦ꯫ ꯇꯣꯏꯕ ꯉꯝꯗꯕꯁꯤꯅ꯫ ꯑꯁ, ꯑꯩ ꯈꯣꯡ ꯁꯛꯄꯤꯁꯦ ꯍꯧꯔꯛꯑꯦꯅꯦ꯫ ꯃꯅꯝꯁꯤꯗꯤ ꯅꯝꯊꯤꯈ꯭ꯔꯦꯗ꯫ ꯑꯩꯅ ꯅꯍꯥꯟꯅ ꯌꯨ ꯊꯛꯄ ꯇꯝꯃꯣ ꯍꯥꯏꯗ꯭ꯔꯣ? ꯊꯛꯆꯤꯜꯂꯨꯃꯤ꯫ ꯀꯩꯁꯨ ꯇꯧꯔꯣ, ꯊꯛꯆꯤꯜꯂꯣꯕ꯫ ꯑꯃ ꯊꯛꯑꯒ ꯅꯣꯔꯃꯦꯜ ꯇꯥꯔꯛꯀꯅꯦꯕ꯫ ꯊꯛꯑꯣ, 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 ꯊꯛꯑꯣ꯫ ꯑꯁꯨꯛ ꯈꯥꯕꯁꯤꯕꯨ! ꯑꯁꯨꯛ ꯅꯝꯊꯤꯕꯁꯤꯕꯨ ꯀꯅꯥꯅ ꯊꯛꯏꯅꯣ? ꯀꯩꯅꯣ ꯅꯪ ꯇꯧꯏꯁꯦ? ꯑꯩꯒꯤ ꯃꯥꯏꯁꯤꯕꯨ ꯂꯨꯈꯥꯛ ꯀꯨꯝ ꯎꯔꯨꯔꯕ ꯅꯪꯅ? ꯑꯩ ꯌꯨ ꯊꯛꯇ꯭ꯔꯁꯨ ꯃꯤꯗꯤ ꯍꯥꯠꯄ ꯉꯝꯈꯤꯅꯤꯅ ꯑꯩꯁꯨ꯫ ꯏꯅꯥꯛ ꯈꯨꯟꯕꯅꯗꯤ ꯑꯐꯥꯎꯕ ꯁꯥꯔꯒ꯫ ꯋꯥꯐꯝ ꯑꯃꯅꯅꯦ, ꯏꯅꯥꯛ ꯈꯨꯟꯕꯗꯣ ꯇꯥꯅ ꯇꯥꯅꯅ ꯐꯨꯏ ꯍꯥꯏꯔꯤꯅꯦ꯫